ꯁꯛꯍꯦꯟ ꯖꯦꯝꯁꯀꯤ ꯀꯥꯔꯟꯗꯨ ꯍꯧꯔꯛꯂꯅꯤ ꯈꯟꯗꯨꯅ ꯃꯅꯥꯛ ꯈꯖꯤꯛ ꯆꯪꯁꯤꯜꯂꯒ ꯃꯄꯥꯝꯕꯣꯝꯗꯨꯗ ꯁꯦꯠ ꯊꯥꯔꯛꯇꯨꯅ ꯅꯥꯀꯣꯡꯗ ꯆꯤꯔꯣꯟ ꯇꯧꯔꯛꯏ꯫ ꯀꯩꯅꯣ ꯃꯤ ꯃꯃꯥꯡꯁꯤꯗ ꯉꯥꯎꯔꯕ ꯅꯪꯕꯣ? ꯅꯉꯛ ꯅꯅꯥꯒꯗꯨꯅ ꯄꯪꯍꯥꯏ ꯍꯥꯏꯔꯤꯗꯨꯅ? ꯀꯔꯤ ꯋꯥꯈꯜ ꯑꯃꯨꯛ ꯈꯜꯂꯛꯏꯅꯣꯕ ꯇꯟꯖꯥꯁꯤꯗ? ꯍꯧꯖꯤꯛꯇꯗ ꯖꯦꯝꯁ ꯒ꯭ꯌꯥꯟ ꯈꯪꯂꯥꯛ ꯂꯥꯛꯇꯨꯅ ꯇꯔꯨꯕꯤꯗ ꯐꯂꯞ ꯐꯂꯞ ꯌꯦꯡꯂꯛꯏ꯫ ꯇꯔꯨꯕꯤꯅ ꯃꯉꯣꯟꯗ ꯅꯣꯛꯃꯤ ꯅꯣꯛꯃꯤ ꯌꯦꯡꯂꯝꯕꯗꯨ ꯎꯕꯗ ꯃꯁꯥꯗꯨ ꯈꯖꯤꯛ ꯏꯀꯥꯏꯔꯗꯨꯅ ꯋꯥꯗꯨ ꯂꯠ ꯂꯠ ꯇꯧꯗꯨꯅ ꯊꯩꯗꯣꯛꯅꯕ ꯍꯣꯠꯅꯔꯛꯏ꯫ ꯀꯩꯁꯨ ꯇꯧꯗꯦꯗ꯫ ꯋꯥꯈꯜ ꯑꯃ ꯁꯨꯝ ꯈꯜꯂꯝꯕꯅꯦ꯫ ꯁꯤꯒꯤ ꯋꯥꯔꯤꯁꯤ ꯇꯣꯉꯥꯟꯅ ꯊꯝꯈ꯭ꯔꯒ ꯇꯔꯨꯕꯤ ꯏꯕꯥꯅꯤꯅ ꯂꯥꯛꯏꯁꯦ ꯅꯪꯅꯁꯨ ꯍꯦꯟꯅ ꯈꯜꯂꯝꯒꯅꯤ ꯍꯥꯏꯅ ꯈꯜꯂꯦ꯫ ꯍꯣꯏ꯫ ꯒ꯭ꯌꯥꯟ ꯌꯥꯝ ꯇꯥꯕ ꯁꯥꯅ ꯍꯥꯏꯔꯛꯂꯤꯕ ꯋꯥꯗꯨꯗ ꯁꯛꯍꯦꯟꯗꯤ ꯁꯣꯝꯗ ꯅꯣꯛꯅꯤꯡꯕꯅ ꯂꯣꯏꯔꯕꯅꯤ꯫ ꯑꯗꯨꯕꯨ ꯃꯥ ꯆꯤꯝꯕꯥꯜ ꯂꯥꯅ ꯅꯣꯛꯂꯨꯕꯗꯤ ꯇꯧꯗꯦ꯫ ꯖꯦꯝꯁꯇꯤ ꯑꯗꯨꯃꯛ ꯋꯥꯗꯣ ꯃꯈꯥ ꯇꯥꯅ ꯉꯥꯡꯂꯤ꯫ ꯑꯗꯣ ꯅꯪꯒꯤ ꯅꯃꯥꯟꯅꯕꯤꯔꯣ ꯊꯥꯖ ꯍꯥꯏꯁꯦ? ꯍꯣꯏ, ꯃꯥꯅꯦ꯫ ꯑꯣ, ꯌꯥꯝ ꯐꯔꯦ ꯑꯗꯨꯗꯤ꯫ ꯅꯪꯅ ꯆꯪꯈꯤꯕꯗ ꯅꯃꯥꯟꯅꯕꯤꯗꯣ ꯈꯔ ꯑꯝꯇ ꯄꯨꯊꯣꯛꯄꯤꯔꯣ꯫ ꯑꯩꯈꯣꯏ ꯚꯥꯏꯁꯤꯅ ꯀꯩ ꯀꯩꯅꯣ ꯈꯔ ꯍꯥꯏꯅꯤꯡꯕ ꯃꯥꯜꯂꯦ꯫ ꯑꯗꯨ ꯅꯠꯇ꯭ꯔꯗꯤ ꯃꯥ ꯕꯣꯔꯥ ꯌꯣꯜꯂꯒ ꯆꯠꯈꯤꯕ ꯇꯥꯔꯦ꯫ ꯑꯀꯣꯟꯕꯒꯤ ꯋꯥꯗꯨꯗ ꯁꯛꯍꯦꯟ ꯄꯤꯁꯨꯝ ꯑꯅꯤꯗꯨ ꯁꯨꯛꯂꯞ ꯇꯧꯅ ꯖꯦꯝꯁꯇ ꯌꯦꯡꯂꯛꯏ꯫ ꯑꯗꯨꯕꯨ ꯇꯔꯨꯕꯤꯗꯤ ꯅꯣꯛꯂꯝꯕ ꯃꯤꯅꯣꯛꯇꯨ ꯈꯪꯍꯟ ꯍꯟꯖꯤꯟꯈꯤꯗꯨꯅ ꯁꯛꯍꯦꯟꯗ ꯅꯨꯡꯉꯥꯏꯇꯅ ꯌꯦꯡꯖꯔꯛꯏ꯫ ꯃꯇꯧ ꯑꯗꯨꯗ ꯁꯛꯍꯦꯟ ꯇꯔꯨꯕꯤꯗ ꯃꯤꯠꯌꯦꯡ ꯊꯝꯗꯨꯅ ꯋꯥꯍꯩ ꯈꯔ ꯍꯥꯏꯔꯛꯂꯝꯃꯤ꯫ ꯀꯩꯗꯧꯔꯦ ꯇꯔꯨꯕꯤ? ꯋꯥꯒ ꯑꯃ ꯉꯥꯡꯗ꯭ꯔꯗꯤ? ꯑꯩꯈꯣꯏꯁꯤꯕꯨ ꯌꯥꯝ ꯍꯩꯅꯗ꯭ꯔꯕꯣ? ꯁꯥꯔ, ꯋꯥꯈꯜꯗꯣ ꯑꯣꯟꯅꯔꯦ꯫ ꯑꯩ ꯀꯩꯁꯨ ꯇꯧꯗꯤꯌꯦ꯫ ꯍꯥꯏꯌꯨꯅꯦ, ꯀꯩ ꯋꯥꯅꯣ? ꯁꯤꯡꯅꯗꯅ ꯍꯦꯛꯇ ꯍꯥꯏꯌꯨ꯫ ꯅꯪꯅ ꯐꯅ ꯌꯥꯝ ꯂꯣꯠꯅꯕ ꯍꯣꯠꯅꯔꯕꯁꯨ ꯃꯥꯏꯊꯣꯡꯗꯨꯅꯗꯤ ꯇꯥꯛꯏ, ꯀꯔꯤꯒꯨꯝꯕ ꯋꯥ ꯈꯔ ꯂꯩꯔꯦ ꯍꯥꯏꯕ꯫ ꯑꯗꯨꯕꯨ ꯇꯔꯨꯕꯤ, ꯑꯩꯈꯣꯏ ꯚꯥꯏꯅ ꯍꯥꯏꯁꯨ ꯍꯥꯏꯕꯅꯤ, ꯌꯥꯔꯒꯗꯤ ꯅꯪ ꯊꯥꯖꯒ ꯑꯃꯨꯛꯇ ꯊꯣꯛꯃꯤꯟꯅꯔꯛꯀꯦꯔꯥ? ꯍꯣꯏ, ꯃꯥꯅꯗꯤ ꯌꯥꯔꯛꯑꯣꯏ ꯍꯥꯏꯕ ꯑꯩ ꯈꯪꯉꯤ꯫ ꯑꯗꯨꯕꯨ ꯇꯔꯨꯕꯤ, ꯆꯥꯟꯕꯤꯗꯨꯅ ꯉꯁꯤꯗꯤ ꯃꯥꯕꯨ ꯏꯃꯥꯡꯁꯤꯗ ꯑꯃꯨꯛꯇ ꯂꯦꯞꯍꯟꯕꯤꯌꯨ꯫ ꯀꯔꯤꯒꯨꯝꯕ ꯃꯥꯅ ꯌꯥꯗ꯭ꯔꯕꯁꯨ, ꯑꯩ ꯃꯇꯨꯡꯗ ꯃꯐꯝꯁꯤꯗ ꯑꯃꯨꯛ ꯍꯟꯅ ꯂꯥꯛꯑꯔꯣꯏꯒꯦ꯫ ꯁꯤꯃꯇꯪꯗꯤ ꯅꯪꯅ ꯎꯄꯥꯏ ꯇꯧꯕꯤꯌꯨ꯫ ꯑꯔꯣꯏꯕ ꯑꯣꯏꯅ ꯑꯩ ꯃꯥꯕꯨ ꯑꯃꯨꯛꯇꯪ ꯌꯦꯡꯉꯒ ꯑꯩ ꯆꯠꯆꯈꯤꯒꯦ꯫" ꯇꯔꯨꯕꯤ ꯂꯣꯠꯂꯨꯕꯒꯤ ꯀꯥꯟꯅꯕ ꯂꯩꯔꯔꯣꯏ ꯈꯟꯗꯨꯅ ꯍꯦꯛꯇ ꯍꯥꯏꯔꯒꯦ ꯈꯜꯂꯛꯂꯦ꯫ ꯑꯗꯨꯕꯨ ꯁꯛꯍꯦꯟꯅ ꯊꯥꯖꯕꯨ ꯑꯗꯨꯛꯀꯤ ꯃꯇꯤꯛ ꯅꯨꯡꯁꯤꯖꯕꯁꯤ ꯎꯕꯗ ꯃꯃꯤꯠꯇ ꯏꯔꯥ ꯆꯦꯜꯂꯛꯏ꯫ ꯄꯥꯛ ꯍꯦꯛ ꯍꯥꯏꯗꯣꯛꯄꯁꯨ ꯉꯝꯗꯦ꯫ ꯉꯥꯏꯍꯥꯛ ꯑꯁꯨꯝꯅ ꯂꯩꯔꯤꯉꯩ ꯁꯛꯍꯦꯟꯅ ꯋꯥꯗꯨ ꯃꯈꯥ ꯇꯥꯔꯛꯏ꯫ "ꯇꯔꯨꯕꯤ, ꯅꯪꯅ ꯇꯨꯃꯤꯟ ꯂꯩꯔꯤꯁꯤ ꯀꯔꯤꯒꯤꯅꯣ? ꯃꯥ ꯀꯩꯗꯧꯕ ꯌꯥꯎꯔꯒꯦ? ꯍꯥ? ꯑꯩꯉꯣꯟꯗ ꯁꯦꯡꯅ ꯑꯝꯇ ꯍꯥꯏꯌꯨ, ꯀꯩꯗꯧꯕꯒꯦ?" ꯇꯔꯨꯕꯤ ꯏꯔꯥ ꯊꯥꯡꯂꯕ ꯃꯃꯤꯠꯇꯨꯅ ꯇꯇꯨ ꯇꯇꯨ ꯌꯦꯡꯗꯨꯅ ꯌꯥꯝꯅ ꯅꯤꯡꯉꯝꯗꯕ ꯃꯤꯠꯌꯦꯡꯗ ꯈꯣꯟꯖꯦꯜ ꯅꯤꯛꯅ ꯍꯥꯏꯔꯛꯏ, "ꯁꯥꯔ, ꯑꯩꯕꯨ ꯋꯥꯔꯧꯕꯤꯒꯅꯨ꯫ ꯑꯩ ꯇꯁꯦꯡꯅ ꯁꯥꯔꯒꯤ ꯃꯇꯦꯡꯁꯦ ꯄꯥꯡꯕ ꯉꯝꯂꯣꯏꯗꯧꯔꯤ꯫" ꯁꯛꯍꯦꯟ ꯃꯤꯄꯥꯏꯕ ꯑꯃꯒ ꯂꯣꯏꯅꯅ ꯃꯁꯥꯗꯨ ꯂꯥꯡꯇꯛꯅꯕ ꯍꯦꯟꯒꯠꯂꯛꯂꯤ꯫ "ꯇꯔꯨꯕꯤ, ꯀꯩꯅꯣ ꯅꯪꯅ ꯍꯥꯏꯔꯤꯁꯤꯕꯣ? ꯊꯥꯖ ꯀꯩꯗꯧꯔꯒꯦ ꯍꯥꯏꯕꯅꯦ? ꯇꯁꯦꯡꯅ ꯅꯪꯒꯤꯁꯤ ꯊꯥꯖꯅ ꯊꯣꯛꯎꯁꯤ ꯍꯥꯏꯕ ꯌꯥꯔꯛꯑꯣꯏ ꯍꯥꯏꯕꯒꯤꯔꯕ? ꯅꯠꯇ꯭ꯔꯒ ꯃꯥ ꯀꯗꯥꯏꯗ ꯆꯠꯈ꯭ꯔꯒꯦ? ꯁꯦꯡꯅ ꯑꯝꯇ ꯍꯥꯏꯌꯨ ꯍꯥꯏꯕꯅꯦ꯫" "ꯉꯁꯤ ꯁꯥꯔꯒꯤ ꯅꯇꯧꯁꯦ ꯑꯩꯁꯨ ꯌꯥꯝꯅ ꯅꯨꯡꯉꯥꯏꯇꯦ꯫ ꯑꯗꯨꯕꯨ ꯋꯥꯁꯤ ꯀꯔꯤ ꯍꯥꯏꯅ ꯇꯝꯒꯗꯕꯅꯣ ꯑꯩ ꯈꯪꯗ꯭ꯔꯦ꯫ ꯇꯁꯦꯡꯅ ꯃꯥ ꯁꯥꯔꯕꯨꯗꯤ ꯌꯥꯝ ꯅꯨꯡꯁꯤꯖꯈꯤꯕꯅꯤ꯫ ꯃꯄꯨꯟꯁꯤꯗ ꯅꯨꯡꯁꯤꯕ ꯑꯃꯠꯇꯁꯨ ꯊꯝꯈꯤꯗꯕꯅꯤ꯫ ꯑꯗꯨꯕꯨ꯫" ꯁꯛꯍꯦꯟ ꯃꯥꯅꯁꯨ ꯅꯨꯡꯁꯤꯈꯤ ꯇꯥꯕꯗ ꯃꯁꯥꯗꯨ ꯆꯤꯡꯅꯕꯁꯨ ꯑꯁꯨꯝ ꯑꯁꯨꯝ ꯍꯦꯟꯒꯠꯂꯛꯂꯤ꯫ "ꯇꯔꯨꯕꯤ, ꯑꯗꯨꯕꯨ ꯀꯩꯗꯧꯔꯒꯦ ꯍꯥꯏꯕꯅꯦ? ꯑꯩ ꯃꯥꯅ ꯄꯥꯝꯗꯕ ꯊꯕꯛ ꯑꯃꯠꯇ ꯇꯧꯔꯣꯏ꯫ ꯑꯩꯕꯨ ꯊꯥꯖꯕꯤꯌꯨ, ꯀꯩꯗꯧꯕꯒꯦ?" "ꯑꯗꯨꯕꯨ ꯁꯥꯔ, ꯃꯥ ꯂꯨꯍꯣꯡꯒꯗꯧꯔꯦ꯫" ꯍꯥꯏꯔꯛꯂꯤꯕ ꯋꯥꯗꯨ ꯇꯥꯕꯗ ꯁꯛꯍꯦꯟ ꯂꯦꯞꯂꯤꯕ ꯈꯣꯡꯐꯝꯗꯨ ꯃꯅꯤꯡ ꯈꯖꯤꯛ ꯍꯜꯂꯤ꯫ ꯀꯣꯛꯊꯛꯇ ꯑꯆꯧꯕ ꯅꯨꯡꯖꯥꯎ ꯑꯃꯅ ꯁꯥꯐꯨ ꯀꯟꯅ ꯅꯟꯊꯔꯛꯄꯒꯨꯝ ꯂꯦꯡ ꯑꯣꯠꯄ ꯉꯝꯗ ꯇꯨꯃꯤꯟ ꯂꯦꯞꯇꯨꯅ ꯂꯩꯈ꯭ꯔꯦ꯫ ꯀꯞꯄ ꯍꯩꯇ꯭ꯔꯕ ꯅꯨꯄꯥꯗꯨ ꯉꯁꯤꯗꯤ ꯈꯪꯍꯧꯗꯅ ꯄꯤꯔꯥꯡ ꯃꯔꯤꯛ ꯑꯃ ꯁꯤꯟꯊꯔꯛꯂꯝꯃꯤ꯫ ꯃꯇꯧ ꯑꯗꯨꯗ ꯖꯦꯝꯁꯇꯨ ꯄꯥꯈꯠꯅ ꯁꯛꯍꯦꯟꯒꯤ ꯄꯥꯝꯕꯣꯝꯗꯨꯗ ꯇꯥꯞ ꯄꯥꯏꯔꯛꯏ꯫ "ꯚꯥꯏ, ꯅꯪ꯫" ꯋꯥ ꯉꯥꯡꯕ ꯂꯣꯏꯗ ꯁꯛꯍꯦꯟꯅ ꯀꯩꯁꯨ ꯇꯧꯔꯣꯏ ꯍꯥꯏꯒꯨꯝ ꯃꯉꯛ ꯍꯥꯏꯔꯛꯂꯝꯃꯤ꯫ ꯃꯃꯤꯠꯇꯨꯅ ꯑꯍꯥꯡꯕ ꯃꯥꯂꯪꯗ ꯌꯦꯡꯈꯠꯂꯒ ꯑꯁꯦꯝꯕ ꯃꯤꯅꯣꯛ ꯑꯃ ꯇꯝꯗꯨꯅ ꯃꯆꯤꯟꯗ ꯇꯞꯅ ꯁꯣꯜꯂꯤ꯫ ꯃꯥ ꯂꯨꯍꯣꯡꯗꯣꯔꯦ ꯍꯥꯏꯕ? ꯑꯁꯤ ꯍꯥꯏꯔꯒ ꯇꯔꯨꯕꯤꯗ ꯌꯦꯡꯂꯛꯏ꯫ ꯇꯔꯨꯕꯤꯁꯨ ꯏꯔꯥ ꯊꯥꯡꯂꯕ ꯃꯃꯤꯠꯇꯨꯅ ꯁꯛꯍꯦꯟꯗ ꯅꯨꯡꯉꯥꯏꯇꯅ ꯌꯦꯡꯗꯨꯅ, "ꯁꯥꯔ꯫" ꯇꯔꯨꯕꯤ, ꯑꯩ ꯀꯩꯁꯨ ꯈꯟꯗꯦꯗ꯫ ꯑꯗꯣ, ꯂꯥꯏꯕꯛ ꯐꯕ ꯃꯍꯥꯛꯇꯨꯗꯤ ꯀꯔꯤ ꯂꯝꯗꯒꯤꯅꯣ? ꯃꯕꯥꯅꯤꯗꯤ ꯈꯪꯅꯕ꯭ꯔꯥ? ꯈꯪꯅꯗꯦ꯫ ꯑꯍꯜ ꯃꯁꯦꯟ ꯍꯥꯏꯅꯕꯅꯤ꯫ ꯃꯁꯛꯁꯨ ꯎꯗ꯭ꯔꯤ꯫ ꯇꯁꯦꯡꯅ ꯂꯨꯍꯣꯡꯕꯁꯦ ꯃꯥ ꯄꯥꯝꯕꯗꯤ ꯅꯠꯇꯦ꯫ ꯄꯨꯝꯅꯃꯛ ꯅꯦꯅꯦꯅ ꯁꯤꯟꯕꯅꯤ꯫ ꯍꯥꯏꯅ ꯁꯤꯡꯅꯕꯅꯤ, ꯁꯛꯁꯨ ꯎꯅꯗ꯭ꯔꯤ ꯍꯥꯏꯕꯗꯨꯗ ꯁꯛꯍꯦꯟ ꯆꯤꯡꯅꯅ ꯍꯪꯂꯛꯏ꯫ ꯑꯣ, ꯑꯗꯣ, ꯅꯨꯄꯥꯗꯨꯒꯤ ꯃꯃꯤꯡꯗꯤ ꯅꯪ ꯈꯪꯕ꯭ꯔꯣ? ꯑꯗꯨꯁꯨ ꯀꯩꯝꯇ ꯈꯪꯗꯤꯌꯦ꯫ ꯂꯝꯗꯤ ꯅꯦꯅꯦꯅ ꯍꯥꯏꯕꯗ ꯌꯥꯝ ꯂꯥꯞꯄꯦ ꯍꯥꯏ꯫ ꯊꯥꯖꯅꯁꯨ ꯅꯣꯡꯃꯇ ꯍꯪꯂꯨꯗꯦ꯫ ꯑꯩꯅ ꯍꯪꯒꯦ ꯍꯥꯏꯕꯁꯨ ꯃꯥꯅ ꯌꯥꯗꯕꯅꯤ꯫ ꯂꯝ ꯂꯥꯞꯄꯦ ꯍꯥꯏꯔꯛꯄꯗꯨꯗ ꯁꯛꯍꯦꯟ ꯃꯥꯗꯤ ꯑꯣꯏꯔꯔꯣꯏ ꯈꯟꯈ꯭ꯔꯦ꯫ ꯁꯣꯝꯗꯅ ꯖꯦꯝꯁꯇꯤ ꯍꯣꯔꯦꯟ ꯍꯟꯈ꯭ꯔꯒ ꯂꯝꯕꯤꯗ ꯀꯩꯗꯧꯔꯛꯄ ꯁꯤꯗ ꯈꯟꯕꯗ ꯃꯀꯣꯛꯇꯨ ꯃꯊꯥ ꯍꯥꯏꯐꯦꯠ ꯁꯥꯔꯕꯅꯤ꯫ ꯃꯥꯁꯨ ꯇꯔꯨꯕꯤꯒꯤ ꯃꯅꯥꯛ ꯅꯛꯅ ꯆꯪꯁꯤꯟꯗꯨꯅ ꯋꯥꯍꯩ ꯈꯔ ꯍꯥꯏꯔꯛꯏ꯫ ꯑꯗꯣ ꯂꯨꯍꯣꯡꯕ ꯅꯨꯃꯤꯠꯇꯤ ꯂꯦꯞꯅꯈ꯭ꯔꯕꯣ? ꯂꯦꯞꯅꯈ꯭ꯔꯦ꯫ ꯑꯣ, ꯑꯗꯨ ꯑꯣꯏꯔꯁꯨ ꯍꯧꯖꯤꯛ ꯉꯥꯛꯇꯪ ꯊꯣꯛꯂꯛꯑꯣ ꯍꯥꯏꯕ ꯌꯥꯔꯣꯏꯗ꯭ꯔꯣ? ꯚꯥꯏ, ꯆꯝꯅꯕꯨ ꯈꯜꯂꯗꯤ ꯀꯩꯁꯨ ꯀꯥꯏꯗꯦꯅ꯫ ꯁꯛꯍꯦꯟꯅ ꯋꯥꯗꯨ ꯇꯥꯞ ꯑꯣꯛꯂꯛꯏ꯫ ꯚꯥꯏ, ꯑꯗꯨ ꯍꯥꯏꯒꯅꯨ꯫ ꯑꯩꯅ ꯐꯅ ꯌꯥꯝ ꯅꯨꯡꯁꯤ ꯄꯥꯝꯃꯤ ꯍꯥꯏꯗꯨꯅꯁꯨ ꯂꯨꯍꯣꯡꯒꯗꯧꯔꯤꯕ ꯅꯨꯄꯤ ꯑꯃꯕꯨ ꯃꯇꯧ ꯀꯔꯝꯅ ꯑꯩꯅ ꯎꯅꯒꯅꯤ? ꯃꯆꯤꯡ ꯃꯇꯥꯁꯤꯒ ꯐꯖꯗꯧꯔꯤ ꯉꯁꯤꯗꯤ꯫ ꯑꯗꯨ ꯌꯥꯔꯣꯏ ꯚꯥꯏ꯫ ꯂꯩꯀꯥꯏꯒꯤ ꯃꯤꯅꯣꯛ ꯃꯩꯁꯥ ꯍꯥꯏꯕ ꯑꯃꯁꯨ ꯂꯩꯕꯅꯤ꯫ ꯃꯉꯣꯟꯗ ꯁꯣꯛꯀꯗꯕ ꯊꯕꯛꯇꯤ ꯑꯩ ꯀꯩꯗꯧꯅꯨꯡꯗ ꯇꯧꯔꯣꯏ ꯚꯥꯏ꯫ ꯋꯥꯁꯦ ꯍꯥꯏꯔꯒ ꯇꯔꯨꯕꯤꯗ ꯌꯦꯡꯂꯛꯏ꯫ ꯐꯔꯦ, ꯑꯗꯨꯗꯤ ꯇꯔꯨꯕꯤ, ꯑꯩꯈꯣꯏ ꯑꯃꯨꯛ ꯆꯠꯂꯨꯈꯤꯒꯦ꯫ ꯃꯥꯁꯨ ꯅꯨꯡꯉꯥꯏ ꯌꯥꯏꯐꯅ ꯄꯥꯟꯕ ꯑꯣꯏꯔꯁꯅꯨ꯫ ꯂꯨꯍꯣꯡ ꯂꯨꯍꯣꯡꯒꯗꯧꯔꯦ ꯍꯥꯏꯕ ꯈꯪꯗꯕꯅꯤꯅ ꯑꯩꯗꯤ ꯀꯩꯝꯇꯁꯨ ꯄꯨꯔꯛꯇ꯭ꯔꯦ꯫" ꯁꯥꯔ, ꯌꯥꯔꯦꯗ꯫ ꯀꯔꯤꯕꯨ ꯄꯨꯔꯛꯇꯣꯏꯅꯣ? ꯑꯩꯅ ꯃꯐꯝꯁꯤꯗ ꯂꯥꯛꯑꯝꯃꯤ ꯍꯥꯏꯕꯁꯤꯃꯇꯪꯗꯤ ꯅꯪ ꯊꯥꯖꯗ ꯇꯝꯕꯤꯒꯅꯨꯀꯣ꯫ ꯁꯥꯔ, ꯑꯗꯨꯃꯗꯤ ꯑꯩꯕꯨ ꯉꯥꯛꯄꯤꯌꯨ꯫ ꯋꯥꯁꯦ ꯑꯩ ꯃꯉꯣꯟꯗ ꯁꯣꯏꯗꯅ ꯇꯝꯒꯅꯤ꯫ ꯁꯥꯔ ꯅꯊꯟꯇꯅ ꯃꯩꯆꯥꯛꯁꯦ ꯈꯥꯡꯕ ꯌꯥꯕ꯭ꯔꯣ? ꯃꯥꯁꯨ ꯈꯥꯡꯍꯟꯒꯗꯕꯅꯤ꯫ ꯅꯠꯇꯦ ꯇꯔꯨꯕꯤ, ꯃꯥꯅ ꯅꯨꯡꯉꯥꯏꯔꯣꯏꯗꯕ ꯊꯕꯛꯇꯤ ꯑꯩ ꯇꯧꯅꯤꯡꯗꯦ꯫ ꯁꯤꯃꯗꯤ ꯅꯪꯅ ꯇꯝꯕꯤꯒꯅꯨꯀꯣ, ꯄ꯭ꯂꯤꯖ꯫ ꯑꯩ ꯔꯤꯀ꯭ꯋꯦꯁ ꯇꯧꯖꯔꯤ꯫ ꯑꯩ ꯇꯁꯦꯡꯅ ꯃꯉꯣꯟꯗ ꯆꯩꯅꯥ ꯄꯤꯕ ꯄꯥꯝꯗꯦ꯫ ꯃꯥꯒꯤ ꯃꯃꯤꯠꯇꯒꯤ ꯄꯤꯔꯥꯡ ꯃꯔꯤꯛ ꯑꯃꯠꯇꯁꯨ ꯁꯤꯟꯊꯍꯟꯅꯤꯡꯗꯦ꯫ ꯁꯥꯔ꯫ ꯁꯛꯍꯦꯟꯗꯨ ꯋꯥ ꯃꯈꯥ ꯇꯥꯔꯝꯗ ꯃꯐꯝꯗꯨ ꯊꯥꯗꯣꯛꯇꯨꯅ ꯊꯨꯅ ꯌꯥꯡꯅ ꯒꯥꯔꯤ ꯈꯥꯝꯂꯤꯕ ꯑꯗꯣꯝꯗ ꯆꯠꯈ꯭ꯔꯦ꯫ ꯖꯦꯝꯁꯇꯤ ꯆꯠꯈ꯭ꯔꯤꯕ ꯁꯛꯍꯦꯟꯗ ꯌꯦꯡꯗꯨꯅ ꯃꯆꯤꯟꯗ ꯁꯣꯜꯍꯧꯏ꯫ ꯖꯦꯝꯁ ꯏꯕꯨꯡꯉꯣ, ꯅꯪꯒꯤ ꯉꯁꯤꯒꯤ ꯗꯥꯎꯁꯤꯗꯤ ꯀꯐꯥꯠꯂꯤ꯫ ꯑꯩꯅ ꯉꯁꯥꯏꯅ ꯁꯤ ꯊꯣꯛꯀꯅꯤ ꯈꯪꯈ꯭ꯔꯕꯅꯤ꯫ ꯌꯥꯝ ꯆꯠꯅꯤꯡꯈꯣ ꯅꯪ꯫ ꯀꯞꯄꯒ ꯍꯟꯗꯧꯔꯦꯗꯅ ꯍꯧꯖꯤꯛꯇꯤ꯫ ꯑꯁꯤ ꯍꯥꯏꯔꯒ ꯃꯃꯥꯏ ꯐꯠ ꯂꯩꯊꯣꯔꯛꯄꯗ ꯇꯔꯨꯕꯤꯅ ꯃꯄꯤ ꯏꯔꯥ ꯆꯦꯟꯗꯨꯅ ꯂꯩꯔꯝꯕꯗꯨ ꯎꯕꯗ ꯖꯦꯝꯁ ꯈꯖꯤꯛ ꯅꯨꯡꯉꯥꯏꯇꯅ ꯋꯥꯍꯩꯁꯤꯃ ꯍꯥꯏꯔꯛꯏ꯫ ꯑꯗꯨꯗꯤ ꯑꯩꯈꯣꯏ ꯑꯃꯨꯛ ꯆꯠꯂꯨꯈꯤꯒꯦꯀꯣ꯫ ꯍꯣꯏ꯫ ꯁꯤꯗ ꯌꯥꯝ ꯍꯦꯟꯅꯁꯨ ꯈꯟꯖꯤꯟꯒꯅꯨ꯫ ꯀꯩꯗꯧꯔꯨꯅꯤ? ꯂꯥꯏꯕꯛꯇ ꯇꯝꯂꯝꯗ꯭ꯔꯕꯗ ꯑꯩꯈꯣꯏꯅ ꯈꯦꯠꯄ ꯉꯝꯕ ꯍꯧꯅꯗꯦ꯫ ꯑꯗꯣ ꯂꯝꯕꯤ ꯂꯝꯈꯥꯡꯗ ꯊꯦꯡꯅꯔꯕꯁꯨ ꯑꯗꯨꯝ ꯀꯧꯅꯁꯤꯀꯣ꯫ ꯑꯅꯤꯗꯨꯅ ꯆꯠꯈꯤꯕ ꯃꯥꯏꯀꯩꯗꯨ ꯌꯦꯡꯗꯨꯅ ꯇꯔꯨꯕꯤ ꯃꯆꯤꯟꯗ ꯇꯞꯂꯞꯅ ꯁꯣꯜꯍꯧꯏ꯫ ꯁꯥꯔ, ꯑꯩꯕꯨ ꯋꯥꯔꯧꯒꯅꯨꯀꯣ꯫ ꯇꯁꯦꯡꯅ ꯑꯩ ꯅꯪꯒꯤ ꯃꯇꯦꯡ ꯄꯥꯡꯕ ꯉꯝꯈꯤꯗ꯭ꯔꯦ꯫ ꯑꯗꯨꯕꯨ ꯑꯩ ꯋꯥꯐꯝꯁꯦ ꯊꯥꯖꯗ ꯇꯝꯈꯤꯗ꯭ꯔꯥ? ꯇꯝꯃꯔꯣꯏꯗ꯫ ꯀꯔꯤꯒꯨꯝꯕ ꯋꯥꯁꯤ ꯍꯦꯛ ꯇꯝꯂꯨꯕꯗ ꯊꯥꯖꯅ ꯅꯤꯡꯉꯝꯗꯕꯒꯤ ꯑꯣꯏꯈꯤꯒꯗꯕ ꯁꯛꯇꯝꯗꯣ ꯑꯩ ꯌꯦꯡꯕ ꯉꯝꯂꯣꯏ꯫ ꯁꯣꯝꯗ ꯑꯅꯤꯗꯨꯁꯨ ꯋꯥ ꯃꯆꯦꯠ ꯑꯃꯠꯇ ꯉꯥꯡꯅꯗ ꯁꯨꯝ ꯂꯥꯛꯄꯅ ꯕꯥꯔ ꯍꯥꯎꯁ ꯑꯃꯒꯤ ꯃꯄꯥ ꯌꯧꯔꯛꯄꯗ ꯁꯛꯍꯦꯟ ꯖꯦꯝꯁꯇ ꯈꯪꯍꯥꯏ ꯍꯥꯏꯔꯛꯏ꯫ ꯚꯥꯏ, ꯁꯤꯗ ꯑꯝꯇ ꯈꯥꯝꯃꯨ꯫ ꯀꯩꯅꯣ ꯚꯥꯏ? ꯑꯃꯨꯛ ꯀꯩꯗꯧꯔꯒꯦ? ꯀꯩꯅꯣ ꯚꯥꯏ? ꯑꯃꯨꯛ ꯍꯧꯗꯣꯔꯕꯣ? ꯀꯥꯔꯟ ꯇꯧꯅꯨꯀꯣ, ꯌꯥꯔꯣꯏ꯫ ꯊꯛꯀꯦꯁꯨ ꯑꯥ ꯌꯨꯝꯗ ꯊꯛꯑꯣ꯫ ꯅꯪ ꯆꯠꯀꯦꯁꯨ ꯆꯠꯂꯝꯃꯨ꯫ ꯚꯥꯏ, ꯍꯥꯏꯕꯗ ꯈꯔ ꯌꯥꯅꯁꯤ ꯀꯩꯗꯧꯔꯒꯦ? ꯑꯩ ꯅꯪ ꯁꯦꯟꯅꯕ ꯉꯝꯃꯣꯏꯀꯣ꯫ ꯌꯥꯔꯦ, ꯑꯩ ꯅꯪꯉꯣꯟꯗ ꯁꯦꯟꯅꯕꯤꯌꯨ ꯍꯥꯏꯗꯦ꯫ ꯅꯪ ꯇꯜꯂꯁꯨ ꯆꯠꯂꯝꯃꯨ ꯍꯥꯏꯔꯦꯗꯅ꯫ ꯑꯣ, ꯑꯩꯅ ꯆꯠꯈ꯭ꯔꯒ ꯅꯪ ꯀꯩꯗ ꯂꯥꯛꯍꯧꯒꯦ ꯍꯥꯏꯕꯅꯣ? ꯅꯪꯒꯤ ꯁꯨꯃꯥꯏꯅ ꯑꯉꯥꯡ ꯃꯆꯥ ꯇꯥ ꯊꯕꯛꯁꯦ ꯇꯧꯔꯛꯀꯅꯣ ꯍꯥꯏꯕꯅꯦ꯫ ꯚꯥꯏ, ꯅꯪ ꯉꯁꯤꯗꯤ ꯑꯩꯉꯣꯟꯗ ꯊꯤꯡꯉꯛꯀꯅꯨ꯫ ꯋꯥꯁꯦ ꯍꯥꯏꯔꯝꯂꯒ ꯁꯛꯍꯦꯟ ꯒꯥꯔꯤ ꯑꯗꯨꯗꯒꯤ ꯐꯠ ꯀꯨꯝꯊꯗꯨꯅ ꯃꯈꯣꯡ ꯑꯁꯥꯡꯕꯗꯨꯅ ꯆꯧꯀꯥꯟ ꯆꯧꯀꯥꯟ ꯊꯥꯡꯗꯨꯅ ꯕꯥꯔ ꯂꯩꯔꯤꯕ ꯑꯗꯣꯝꯗ ꯊꯨꯅ ꯌꯥꯡꯅ ꯆꯠꯈ꯭ꯔꯦ꯫ ꯖꯦꯝꯁꯁꯨ ꯇꯧꯔꯛꯂꯤꯕ ꯃꯑꯣꯡꯗꯨꯗ ꯋꯥꯍꯩ ꯑꯃꯠꯇ ꯍꯥꯏꯔꯨꯗ꯭ꯔꯦ꯫ ꯃꯥꯁꯨ ꯃꯅꯨꯡꯗ ꯃꯣꯜꯂꯤ ꯃꯣꯜꯂꯤ ꯆꯪꯂꯛꯂꯦ꯫ ꯑꯗꯨꯕꯨ ꯃꯥꯅ ꯆꯪꯂꯛꯄꯗ ꯁꯛꯍꯦꯟꯗꯤ ꯕꯣꯇꯜꯗꯨ ꯇꯪꯈꯥꯏ ꯌꯧꯅ ꯊꯛꯂꯝꯂꯦ꯫ ꯃꯗꯨ ꯎꯕꯗ ꯖꯦꯝꯁ ꯄ꯭ꯔꯞ ꯄ꯭ꯔꯞ ꯆꯪꯁꯤꯟꯗꯨꯅ ꯁꯛꯍꯦꯟꯒꯤ ꯅꯥꯀꯟꯗ ꯁꯠ ꯐꯝꯊꯩ꯫ ꯚꯥꯏ, ꯀꯩꯅꯣ ꯅꯪ ꯇꯧꯔꯤꯁꯦ? ꯅꯨꯄꯤ ꯃꯆꯥ ꯑꯃꯒꯤ ꯍꯥꯛꯇꯛꯇ ꯅꯪꯅ ꯄꯨꯟꯁꯤꯗꯣ ꯁ꯭ꯋꯥꯏꯗ ꯂꯣꯏꯁꯤꯜꯂꯒꯦ ꯍꯥꯏꯕ꯭ꯔꯣ? ꯁꯛꯍꯦꯟ ꯃꯗꯨꯒ ꯇꯥꯕꯤꯕ ꯅꯠꯇꯦ꯫ ꯃꯥꯒꯤ ꯑꯄꯥꯝꯕꯗꯨ ꯊꯨꯡꯉꯒ ꯂꯣꯏꯔꯦ ꯍꯥꯏꯕꯒꯤ ꯃꯇꯥꯒꯨꯝ, ꯀꯥꯡꯊꯛ ꯏꯁꯤꯡ ꯊꯛꯄꯒꯨꯝ ꯕꯣꯇꯜ ꯑꯗꯨ ꯊꯥꯡꯒꯠꯂꯒ ꯃꯈꯅꯥꯎ ꯑꯗꯨꯗ ꯖꯣꯔꯣ ꯖꯣꯔꯣ ꯍꯦꯛꯇ ꯍꯩꯖꯤꯜꯂꯤ꯫ ꯖꯦꯝꯁꯇꯤ ꯉꯁꯤ ꯁꯛꯍꯦꯟꯒꯤ ꯃꯇꯧꯁꯤ ꯃꯃꯥꯡꯗ ꯑꯃꯨꯛꯇ ꯎꯗ꯭ꯔꯤꯕꯅ ꯃꯃꯤꯠꯀꯗꯨ ꯂꯥꯎꯊꯣꯛꯂꯒ ꯌꯥꯝꯅ ꯃꯨꯟꯅ ꯌꯦꯡꯂꯤ꯫ ꯅꯨꯄꯥꯗꯨꯁꯨ ꯃꯃꯤꯠ ꯃꯅꯥꯒꯗꯨ ꯄꯨꯡꯉꯥꯡ ꯉꯥꯡꯁꯤꯜꯂꯦ꯫ ꯃꯔꯣꯜꯗꯨꯁꯨ ꯐꯥꯏꯕ ꯍꯧꯔꯛꯂꯕꯅꯤ꯫ ꯄꯣꯠꯇꯨ ꯊꯥꯖꯤꯟꯈ꯭ꯔꯕꯅꯤꯅ ꯂꯦꯝꯅ ꯃꯥꯡꯍꯟꯕ ꯌꯥꯗꯦ ꯍꯥꯏꯒꯨꯝ ꯃꯔꯣꯜ ꯁꯨꯕꯣꯏ ꯁꯨꯗꯕꯣꯏ ꯈꯗꯥꯡꯗꯨ ꯃꯊꯧ ꯍꯧꯔꯛꯂꯦ꯫ ꯚꯥꯏ, ꯄꯨꯟꯁꯤꯁꯤ ꯀꯩꯁꯨ ꯅꯠꯇꯦ꯫ ꯐꯧ ꯑꯃꯒꯤ ꯃꯃꯤꯡꯅꯤ ꯍꯥꯏꯕꯁꯦ ꯌꯥꯝ ꯊꯤꯅ ꯆꯨꯝ ꯂꯩꯔꯝꯃꯦ ꯚꯥꯏ꯫ ꯉꯁꯤ ꯅꯤꯡꯊꯧ ꯑꯣꯏꯔꯝꯕ ꯀꯌꯥ ꯑꯃꯁꯨ ꯆꯥꯛꯅꯤꯕꯨ ꯑꯣꯏꯔꯛꯑꯣꯏ ꯍꯥꯏꯅꯤꯡꯉꯥꯏ ꯂꯩꯇꯦ ꯋꯥꯅꯤ꯫ ꯑꯗꯨꯒ ꯉꯁꯤ ꯆꯥꯛꯅꯤꯕꯨ ꯑꯣꯏꯔꯤꯕꯁꯤꯡ ꯑꯁꯤꯁꯨ ꯍꯌꯦꯡ ꯅꯤꯡꯊꯧ ꯑꯣꯏꯔꯛꯂꯣꯏ ꯍꯥꯏꯕ ꯀꯩꯁꯨ ꯂꯩꯇꯦꯅꯦ꯫ ꯃꯤꯑꯣꯏꯕꯒꯤ ꯄꯨꯟꯁꯤꯁꯦ ꯇꯝꯕ ꯉꯝꯕ꯭ꯔꯣ? ꯃꯁꯤ ꯃꯌꯥꯝꯁꯦ ꯑꯩꯒꯤ ꯏꯐꯝꯗꯗꯤ ꯄꯨꯝꯅꯃꯛ ꯑꯔꯦꯝꯕꯅꯦ꯫ ꯃꯔꯤ ꯃꯈꯣꯡ ꯁꯝꯅꯗꯅ ꯉꯥꯡꯂꯛꯂꯤꯕ ꯋꯥꯁꯤ ꯇꯥꯔꯒ ꯖꯦꯝꯁ ꯂꯩꯔꯤꯕ ꯃꯌꯥꯝꯗꯨꯗ ꯃꯃꯤꯠꯇꯨꯅ ꯀꯣꯏꯅ ꯌꯦꯡꯂꯨꯏ꯫ ꯑꯗꯨꯕꯨ ꯃꯌꯥꯝꯗꯨ ꯃꯈꯣꯏꯗ ꯍꯟꯅ ꯌꯦꯡꯕꯒ ꯁꯪꯗꯦ ꯍꯥꯏꯗꯨꯅꯤ꯫ ꯃꯥꯒꯤ ꯃꯥꯒꯤ ꯊꯣꯛꯄ ꯁꯪꯁꯥꯔ ꯑꯃꯗ ꯇꯥꯎꯅꯔꯤ꯫ ꯃꯇꯧ ꯑꯗꯨꯗ ꯖꯦꯝꯁ ꯁꯣꯔ ꯁꯥꯡꯅ ꯍꯣꯟꯗꯣꯛꯇꯨꯅ ꯌꯥꯝ ꯇꯞꯄ ꯈꯣꯟꯖꯦꯜꯗ, "ꯚꯥꯏ, ꯌꯥꯔꯦ, ꯌꯥꯝ ꯊꯛꯆꯜꯂꯅꯨ꯫ ꯊꯛꯀꯦꯁꯨ ꯅꯁꯥꯒꯤ ꯂꯤꯃꯤꯠꯇ, ꯅꯁꯥꯒꯤ ꯀꯟꯇ꯭ꯔꯣꯜꯗ ꯊꯛꯑꯣ꯫ ꯌꯨꯝꯗ ꯏꯃꯥ ꯕꯕꯥꯅ ꯋꯥꯔꯧꯅꯕ ꯊꯕꯛꯇꯤ ꯅꯪ ꯁꯤꯟꯒꯅꯨ꯫ ꯂꯥꯛꯑꯣ, ꯆꯠꯅꯕ ꯇꯧꯔꯁꯤ꯫" ꯑꯩ ꯂꯣꯏꯅ ꯈꯪꯉꯤ, ꯀꯩꯗꯧꯔꯒꯦ ꯚꯥꯏ? ꯑꯗꯨꯕꯨ ꯏꯃꯥ ꯏꯄꯥ ꯍꯥꯏꯕꯁꯦ ꯃꯤꯠꯅ ꯎꯕ ꯂꯥꯏꯅꯦ ꯍꯥꯏꯅꯔꯤꯕ ꯅꯠꯇ꯭ꯔꯣ? ꯃꯈꯣꯏꯕꯨ ꯅꯨꯡꯁꯤꯕꯒꯤꯅꯤ ꯉꯁꯤ ꯑꯩꯅ ꯏꯁꯥꯒꯤ ꯑꯄꯥꯝꯕ ꯑꯃꯠꯇ ꯌꯥꯎꯗꯅ ꯂꯨꯍꯣꯡꯕ ꯌꯥꯔꯤꯕꯁꯦ꯫ ꯑꯗꯨꯕꯨ ꯚꯥꯏ, ꯑꯩ ꯃꯥꯕꯨꯗꯤ ꯀꯥꯎꯕ ꯁꯨꯡꯉꯝ ꯉꯝꯃꯣꯏ꯫ ꯃꯈꯣꯏꯅ ꯂꯩꯔꯤꯕ ꯕꯥꯔꯁꯤ ꯑꯗꯨꯛꯀꯤ ꯃꯇꯤꯛ ꯆꯥꯎꯏ꯫ ꯑꯌꯥꯝꯕꯅ ꯄꯩꯁꯥ ꯄꯥꯏꯕ ꯑꯣꯐꯤꯁꯔꯁꯤꯡꯒꯤ ꯄꯣꯊꯥꯐꯝ ꯑꯣꯏꯅ ꯇꯧꯏ꯫ ꯃꯐꯝꯁꯤꯗ ꯐꯪꯗꯕ ꯑꯜꯀꯣꯍꯣꯜ ꯂꯩꯇꯦ ꯍꯥꯏꯕ ꯌꯥꯏ꯫ ꯖꯦꯝꯁ ꯃꯥꯒꯤ ꯃꯔꯨꯞꯀꯤ ꯃꯇꯧꯁꯤꯗ ꯍꯣꯠꯇꯅ ꯆꯦꯟꯅꯤꯡꯕ ꯍꯥꯏꯕꯗꯨ ꯌꯧꯔꯕꯅꯤ꯫ ꯑꯗꯨꯕꯨ ꯁꯥꯎꯔꯨꯕ ꯌꯥꯕ ꯃꯇꯥꯡ ꯅꯠꯇꯕꯅ ꯏꯇꯞ ꯇꯞꯅ ꯑꯗꯨꯃꯛ ꯊꯦꯝꯂꯛꯏ꯫ ꯌꯥꯔꯦꯁꯦ, ꯋꯥꯈꯜꯗꯣ ꯍꯦꯟꯅ ꯈꯟꯖꯤꯜꯂꯨꯔꯅꯨ꯫ ꯍꯧꯖꯤꯛꯇꯤ ꯅꯪꯁꯨ ꯂꯨꯍꯣꯡꯗꯧꯔꯦꯗꯅ, ꯑꯗꯨꯅ ꯂꯥꯛꯀꯗꯧꯔꯤꯕ ꯇꯨꯡꯒꯤ ꯄꯨꯟꯁꯤꯒꯤ ꯑꯣꯏꯅ ꯈꯜꯂꯣ꯫ ꯍꯜꯂꯛꯂꯔꯣꯏꯗꯕ ꯄꯨꯟꯁꯤꯗꯨꯒꯤꯗꯃꯛ ꯑꯃꯨꯛ ꯅꯩꯅꯔꯨꯔꯒ ꯀꯔꯤ ꯇꯧꯔꯨꯗꯣꯏꯅꯣ? ꯁꯦ, ꯑꯗꯨꯏ ꯁꯔꯨꯛ ꯌꯨꯝꯗ ꯆꯠꯂꯒ ꯒ꯭ꯌꯥꯟ ꯇꯥꯅ ꯄꯣꯊꯥꯔꯨꯔꯁꯦ꯫ ꯄ꯭ꯂꯤꯖ ꯚꯥꯏ, ꯉꯁꯤꯗꯤ ꯑꯩꯕꯨ ꯊꯤꯟꯕꯤꯔꯅꯨ꯫ ꯚꯥꯏ, ꯊꯃꯣꯏꯗ ꯆꯥꯛꯂꯤꯕ ꯃꯩꯆꯥꯛꯁꯦ ꯁꯤꯒꯤ ꯃꯍꯤꯁꯤ ꯅꯠꯇꯅ ꯑꯇꯩ ꯄꯣꯠꯁꯛ ꯑꯃꯠꯇꯅ ꯑꯩꯒꯤ ꯊꯃꯣꯏꯁꯤ ꯏꯪꯍꯟꯕ ꯉꯝꯃꯣꯏꯌꯦ ꯚꯥꯏ꯫ ꯐꯔꯦ ꯐꯔꯦ, ꯅꯪ ꯄꯦꯟꯗ꯭ꯔꯤꯐꯥꯎ ꯊꯛꯎꯀꯣ, ꯑꯩ ꯉꯥꯏꯒꯦ꯫ ꯋꯥꯗꯨꯗ ꯁꯛꯍꯦꯟ ꯖꯦꯝꯁꯇ ꯅꯣꯛꯐꯦꯠ ꯇꯧꯅ ꯌꯦꯡꯉꯤ꯫ ꯃꯥꯒꯤꯁꯦ ꯍꯔꯥꯎꯔꯤꯕ ꯍꯥꯏꯕꯗꯨꯔꯥ? ꯊꯛꯄꯗꯤ ꯂꯦꯞꯇꯦ, ꯑꯗꯨꯕꯨ ꯃꯀꯣꯛꯇꯨꯗꯤ ꯄꯨꯕ ꯉꯝꯗ꯭ꯔꯦ꯫ ꯃꯃꯥꯡꯗ ꯂꯩꯔꯤꯕ ꯇꯦꯕꯜꯗꯨꯗ ꯃꯔꯥꯏꯕꯛꯇꯨ ꯈꯪꯎꯞ ꯎꯞꯁꯤꯜꯂꯤ꯫ ꯃꯇꯧ ꯑꯗꯨꯗ ꯖꯦꯝꯁꯇꯨ ꯄ꯭ꯔꯞ ꯄ꯭ꯔꯞ ꯆꯪꯁꯤꯟꯗꯨꯅ ꯃꯁꯥꯗꯨ ꯃꯉꯣꯟꯗ ꯑꯣꯏꯅ ꯉꯥꯊꯍꯟꯗꯨꯅ ꯋꯥꯍꯩꯁꯤꯃꯁꯨ ꯍꯥꯏꯔꯛꯏ꯫ ꯅꯁꯥꯁꯦ ꯄꯨꯕ ꯉꯝꯗ꯭ꯔ ꯐꯥꯎꯕ ꯅꯪ ꯀꯌꯥꯝ ꯊꯛꯈꯤꯒꯦ ꯍꯥꯏꯕꯅꯣ? ꯚꯥꯏ, ꯍꯜꯂꯁꯤ꯫ ꯑꯣꯛꯑꯕꯣ? ꯑꯣꯀꯦ꯫" ꯉꯥꯏꯍꯥꯛ ꯑꯁꯨꯝꯅ ꯂꯩꯔꯝꯂꯒ ꯖꯦꯝꯁꯅ ꯁꯥꯎꯔꯗꯨꯅ ꯒꯥꯔꯤ ꯈꯥꯝꯂꯤꯕ ꯑꯗꯣꯝꯗ ꯂꯥꯛꯂꯦ꯫ ꯊꯣꯡꯗꯨ ꯇꯞꯅ ꯍꯥꯡꯇꯣꯛꯄꯤꯔꯒ ꯃꯅꯤꯡꯒꯤ ꯁꯤꯠꯇ ꯍꯤꯞꯍꯟꯗꯨꯅ ꯃꯥꯁꯨ ꯑꯃꯨꯛ ꯃꯃꯥꯡꯗ ꯂꯥꯛꯂꯒ ꯒꯥꯔꯤꯗꯨ ꯇꯞꯅ ꯊꯧꯕ ꯍꯧꯏ꯫ ꯂꯦꯞꯄ ꯂꯩꯇꯕ ꯃꯇꯝꯒꯤ ꯈꯣꯡꯆꯠꯇ ꯉꯁꯤꯗꯤ ꯊꯥꯖ ꯑꯃꯗꯤ ꯁꯛꯍꯦꯟꯒꯤ ꯂꯨꯍꯣꯡꯕꯁꯨ ꯇꯞꯅ ꯇꯞꯅ ꯌꯧꯔꯛꯂꯦ꯫ ꯁꯛꯍꯦꯟꯗꯤ ꯂꯨꯍꯣꯡꯒꯗꯧꯔꯦ ꯍꯥꯏꯕꯒꯤ ꯃꯁꯥꯗ ꯑꯍꯣꯡꯕ ꯀꯔꯤꯁꯨ ꯎꯗꯕ ꯑꯗꯨꯗ ꯃꯃꯥ ꯃꯄꯥ ꯑꯅꯤꯗꯨꯗꯤ ꯍꯥꯏꯐꯝ ꯈꯪꯗꯅ ꯑꯋꯥꯕ ꯍꯥꯏꯕꯗꯨ ꯑꯣꯏꯔꯦ꯫ ꯊꯥꯔꯤꯛ ꯃꯆꯥꯒꯤ ꯔꯨꯝꯗ ꯇꯍꯥ ꯇꯍꯥ ꯂꯥꯛꯇꯨꯅ, "ꯏꯕꯨꯡꯉꯣ ꯑꯆꯧꯕ, ꯏꯕꯨꯡꯉꯣ ꯑꯆꯧꯕ!" ꯁꯛꯍꯦꯟ ꯆꯪꯂꯛꯂꯤꯕ ꯃꯃꯥꯕꯨ ꯃꯤꯆꯤꯅ ꯍꯥꯏꯐꯦꯠ ꯌꯦꯡꯂꯒ ꯏꯇꯞ ꯇꯞꯅ ꯈꯨꯝꯂꯛꯏ꯫ "ꯀꯩꯅꯣ?" ꯊꯥꯔꯤꯛ ꯃꯆꯥꯒꯤ ꯅꯥꯀꯟꯗ ꯇꯞꯅ ꯐꯝꯊꯔꯛꯇꯨꯅ ꯋꯥꯍꯩ ꯈꯔ ꯍꯥꯏꯔꯛꯏ꯫ "ꯆꯥꯛ ꯆꯥꯅꯕ ꯇꯧꯔꯁꯦ꯫ ꯑꯗꯨꯒꯅꯦ, ꯌꯦꯡꯉꯣꯏ, ꯂꯨꯍꯣꯡꯕꯁꯨ ꯀꯨꯏꯗ꯭ꯔꯦ꯫ ꯅꯤꯅꯤ ꯍꯨꯝꯅꯤꯗ ꯉꯥꯏꯔꯕꯅꯤ꯫ ꯑꯗꯨꯅ ꯅꯁꯝ ꯅꯅꯥꯒꯗꯣ ꯇꯦꯟꯅ ꯀꯛꯊꯠꯂꯨꯔꯣ꯫ ꯃꯇꯝ ꯂꯩꯇ꯭ꯔꯦꯅꯦ ꯅꯪꯕꯣ꯫" "ꯏꯃꯥ, ꯁꯝꯁꯦ ꯀꯛꯈꯤꯕꯁꯨ ꯀꯨꯏꯗ꯭ꯔꯤ꯫ ꯑꯗꯨꯅ ꯀꯛꯇ꯭ꯔꯁꯨ ꯌꯥꯔꯅꯤ꯫" "ꯏꯕꯨꯡꯉꯣ ꯑꯆꯧꯕ, ꯑꯉꯥꯡ ꯃꯆꯥ ꯃꯥꯜꯂꯛꯀꯅꯨ꯫ ꯑꯁꯨꯛ ꯁꯥꯡꯉꯤꯕ ꯁꯝꯗꯨꯕꯨ ꯀꯛꯇ꯭ꯔꯁꯨ ꯌꯥꯅꯤꯗꯤ ꯀꯩꯅꯣ? ꯒ꯭ꯌꯥꯟ ꯇꯥꯗꯕ ꯇꯧꯒꯅꯨꯀꯣ꯫" "ꯏꯃꯥ, ꯌꯥꯝ ꯉꯥꯡꯈ꯭ꯔꯦꯗ꯫ ꯁꯝ ꯀꯛꯇ꯭ꯔꯁꯨ ꯂꯨꯍꯣꯡꯕ ꯌꯥꯔꯗꯤ ꯌꯥꯔꯕ ꯅꯠꯇ꯭ꯔꯣ?" ꯊꯥꯔꯤꯛ ꯃꯆꯥꯒꯤ ꯃꯔꯧ ꯂꯩꯕ ꯋꯥꯁꯤꯗ ꯉꯥꯡꯅꯕ ꯇꯜꯂꯕ꯭ꯔꯥ, ꯍꯣꯏ ꯃꯥꯏ ꯍꯥꯏꯔꯝꯗ ꯔꯨꯝ ꯑꯗꯨꯗꯒꯤ ꯊꯣꯛꯈ꯭ꯔꯦ꯫ ꯁꯛꯍꯦꯟ ꯀꯔꯤꯁꯨ ꯅꯥꯆꯨꯡꯗꯅ ꯃꯥꯒꯤ ꯇꯧꯐꯝ ꯊꯣꯛꯄ ꯃꯊꯧꯗꯨ ꯑꯗꯨꯃꯛ ꯃꯈꯥ ꯇꯥꯅ ꯆꯠꯊꯍꯧꯔꯤ꯫ ꯇꯟꯖꯥ ꯑꯗꯨꯗ ꯖꯦꯝꯁꯀꯤ ꯀꯣꯜꯁꯨ ꯂꯥꯛꯂꯦ꯫ ꯁꯛꯍꯦꯟ ꯐꯣꯟ ꯑꯗꯨ ꯍꯥꯏꯐꯦꯠ ꯌꯦꯡꯂꯒ ꯇꯞꯅ ꯄꯥꯏꯈꯠꯂꯤ꯫ "ꯍꯦꯜꯂꯣ, ꯌꯥꯝ ꯐꯔꯦ ꯅꯪꯅ ꯀꯣꯜ ꯇꯧꯔꯛꯄ꯫ ꯑꯩꯈꯣꯏꯗ ꯉꯥꯛꯇ ꯂꯥꯛꯑꯣ꯫" ꯂꯥꯛꯀꯦ꯫ ꯑꯗꯣ ꯅꯪꯕꯨ ꯆꯥꯛ ꯆꯥꯔꯕꯣ? "ꯆꯥꯗ꯭ꯔꯤ꯫" "ꯑꯣ, ꯐꯔꯦ ꯑꯗꯨꯗꯤ꯫ ꯑꯩ ꯂꯥꯛꯅꯕ ꯇꯧꯔꯒꯦ꯫ ꯊꯝꯃꯣ꯫" ꯁꯣꯝꯗꯁꯨ ꯅꯨꯄꯤ ꯑꯍꯨꯝꯗꯨ ꯆꯥꯛ ꯆꯥꯅ ꯆꯥꯅ ꯋꯥꯔꯤ ꯀꯟꯅ ꯇꯧꯔꯤ꯫ "ꯅꯦꯅꯦ, ꯃꯣꯏ ꯏꯟꯗꯣꯝꯆꯥ ꯃꯦꯝꯃꯒꯤ ꯐꯅꯦꯛꯇꯣ ꯍꯌꯦꯡ ꯂꯧꯕ ꯂꯥꯛꯑꯣ ꯍꯥꯏꯔꯛꯄꯅꯦ꯫ ꯑꯩ ꯆꯠꯂꯒ ꯑꯣꯏꯅ ꯂꯧꯔꯨꯔꯒꯦ꯫" "ꯍꯣꯏ, ꯍꯣꯏ, ꯂꯧꯔꯨꯔꯣ, ꯂꯧꯔꯨꯔꯣ꯫ ꯅꯪꯁꯨ ꯄꯪꯋꯥ ꯍꯦꯛ ꯋꯥꯔꯦ ꯇꯧꯔꯤꯁꯦ꯫" "ꯅꯦꯅꯦ, ꯑꯗꯨꯃꯥꯏ ꯍꯥꯏꯒꯅꯨ꯫ ꯑꯩꯕꯨ ꯃꯤꯇꯣꯞꯂꯣ? ꯍꯌꯦꯡ ꯑꯩꯒꯤꯗꯁꯨ ꯊꯥꯖ ꯀꯧꯔꯒ ꯑꯗꯨꯝ ꯇꯧꯍꯟꯗꯣꯏꯅꯤ꯫" "ꯍꯣꯏ, ꯍꯣꯏ, ꯇꯧꯗ꯭ꯔꯗꯤ ꯀꯩꯅꯣ, ꯃꯥꯅꯒ ꯌꯥꯗ ꯌꯥꯄꯣꯠꯇꯦ꯫ ꯏꯆꯥꯅ ꯑꯩꯈꯣꯏꯒꯤꯗꯃꯛ ꯑꯁꯨꯛ ꯌꯥꯝꯅ ꯋꯥꯕꯤꯔꯒ ꯃꯥꯅ ꯇꯨꯃꯤꯟ ꯂꯩꯊꯣꯛꯄ ꯌꯥꯕ꯭ꯔꯣ?" "ꯑꯗꯨꯅꯦꯕ꯫ ꯐꯥꯒꯤ ꯇꯧꯕꯅꯤꯗ꯫ ꯑꯩꯗꯤ ꯌꯨꯝꯒ ꯑꯝꯇ ꯄꯥꯜꯂꯔꯣꯏ꯫" "ꯀꯩꯗꯧꯕꯒꯤ ꯄꯥꯜꯂꯣꯏꯗꯧꯔꯤꯕꯅꯣ? ꯍꯥꯏ, ꯅꯤꯡꯉꯣꯜꯅ ꯃꯄꯥꯝꯗ ꯁꯤꯍꯩꯗꯦ ꯍꯥꯏꯅꯔꯤꯕꯅꯤꯀꯣ꯫ ꯇꯧꯅꯨ, ꯇꯧꯅꯨ꯫" ꯑꯅꯤꯗꯨꯅ ꯉꯁꯥꯏꯗꯒꯤ ꯁꯥꯟꯅꯔꯤꯕ ꯋꯥꯔꯤ ꯃꯌꯥꯝꯗꯨ ꯊꯥꯖ ꯀꯩꯝꯇ ꯇꯥꯗꯕꯒꯨꯝ ꯅꯣꯛꯄꯁꯨ ꯇꯧꯗꯦ꯫ ꯀꯔꯤ ꯋꯥꯈꯜꯕꯨ ꯈꯜꯂꯤꯕꯅꯣ, ꯍꯣꯏ ꯃꯥꯏ ꯍꯥꯏꯗ ꯃꯥꯒꯤ ꯇꯧꯐꯝ ꯊꯣꯛꯄꯗꯨ ꯇꯧꯗꯨꯅ ꯂꯩ꯫ ꯃꯇꯧꯗꯨꯗ ꯇꯔꯨꯕꯤ ꯊꯥꯖꯗ ꯐꯠ ꯑꯣꯟꯁꯤꯜꯂꯛꯇꯨꯅ, "ꯊꯥꯖ, ꯅꯪꯕꯨ ꯀꯩꯗꯧꯔꯒꯦ? ꯅꯁꯥꯒ ꯉꯝꯗꯕ꯭ꯔꯣ? ꯋꯥꯒ ꯑꯝꯇ ꯉꯥꯡꯗ꯭ꯔꯤꯗꯨꯕꯣ?" "ꯑꯩꯁꯨ ꯉꯁꯥꯏꯗꯒꯤ ꯅꯦꯅꯦ ꯅꯕꯥꯅꯤꯒꯤ ꯋꯥꯔꯤꯗꯣ ꯇꯥꯔꯤꯅꯦ꯫" ꯊꯔꯣꯅ ꯋꯥꯗꯣ ꯃꯔꯛ ꯊꯠꯇꯨꯅ, "ꯕꯦꯝꯃ, ꯅꯪꯕꯨ ꯍꯌꯦꯡꯁꯦ ꯇꯔꯨꯕꯤ ꯅꯕꯥꯅꯤ ꯕꯖꯥꯔ ꯆꯠꯂꯨꯒꯦꯔꯣ? ꯑꯇꯩ ꯑꯇꯩ ꯃꯀꯨꯞ ꯃꯇꯥꯁꯨ ꯈꯔ ꯋꯥꯠꯂꯤꯕꯅꯦ, ꯑꯗꯨꯁꯨ ꯂꯩꯁꯤꯜꯂꯨꯅꯕ꯫" "ꯅꯦꯅꯦ, ꯃꯔꯨ ꯑꯣꯏꯕ ꯄꯣꯠ ꯅꯠꯇ꯭ꯔꯗꯤ ꯂꯩꯔꯒꯨꯝꯁꯤꯗ꯫ ꯀꯩꯗꯧꯅꯤ ꯄꯪꯂꯩ ꯂꯩꯁꯤꯜꯂꯒ? ꯄꯩꯁꯥ ꯇꯤꯡꯅꯕꯅꯦ꯫" "ꯍꯥꯏ, ꯂꯩꯗꯕ ꯌꯥꯗꯕ ꯉꯥꯛꯇꯅꯤꯅꯦ꯫ ꯈꯪꯗ꯭ꯔꯦꯗ, ꯅꯪꯅ ꯃꯔꯣꯜ ꯑꯃ ꯄꯨꯔꯣꯏꯗꯧꯒꯤꯗ ꯍꯣꯠꯅꯩ, ꯑꯩꯅ ꯃꯔꯣꯜ ꯑꯃ ꯍꯥꯞꯅꯤꯡꯕꯅꯦ꯫ ꯒ꯭ꯌꯥꯟꯒ ꯇꯥꯗ꯭ꯔꯦꯗ꯫" ꯇꯔꯨꯕꯤꯅ ꯑꯃꯨꯛ ꯋꯥꯗꯣ ꯃꯇꯦꯡ ꯄꯥꯡꯁꯤꯜꯂꯛꯏ꯫ "ꯑꯁꯦꯡꯕꯅꯦ ꯊꯥꯖ, ꯐꯔꯅꯤꯆꯔꯒꯤ ꯑꯥꯏꯇꯦꯝꯗꯨꯁꯨ ꯅꯪꯅ ꯑꯄꯥꯝꯕ ꯈꯜꯂꯣ ꯍꯥꯏꯁꯨ ꯌꯥꯗꯦ꯫ ꯎꯄꯨ ꯑꯃꯒ ꯀꯥꯡꯊꯣꯜ ꯑꯃꯒꯅ ꯇꯧꯗꯅ ꯁꯨꯝ ꯂꯩ꯫ ꯍꯌꯦꯡ ꯅꯪꯕꯨ ꯑꯥꯗ ꯀꯩ ꯄꯨꯔꯒ ꯆꯠꯀꯦ ꯍꯥꯏꯔꯤꯅꯣ? ꯈꯔꯒ ꯂꯩꯇ꯭ꯔꯤꯉꯩꯁꯤꯗ ꯈꯤꯇꯗ ꯃꯤꯅ ꯉꯥꯡꯅꯈꯤꯕꯗꯣ ꯅꯪ ꯅꯨꯡꯉꯥꯏꯒꯗ꯭ꯔꯣ?" "ꯐꯔꯦ, ꯐꯔꯦ, ꯅꯕꯥꯅꯤꯅ ꯊꯣꯛꯄ ꯀꯩ ꯀꯩꯅꯣ ꯇꯥꯟꯅꯍꯧꯔꯣ꯫ ꯑꯩꯅꯦ, ꯅꯗꯣꯝꯆꯥ ꯃꯦꯝꯃ ꯍꯣꯏꯗ ꯉꯥꯏꯍꯥꯛꯇ ꯌꯧꯔꯨꯈꯤꯒꯦꯀꯣ꯫" "ꯍꯣꯏ ꯅꯦꯅꯦ꯫" ꯏꯁꯣꯔ ꯃꯥꯅ ꯀꯔꯤꯕꯨ ꯇꯝꯂꯤꯒꯕ? ꯊꯃꯣꯏꯒꯤ ꯀꯥꯆꯤꯟꯗ ꯂꯣꯠꯇꯨꯅ ꯊꯝꯂꯤꯕ ꯀꯅꯥ ꯑꯃꯒꯤ ꯅꯨꯡꯁꯤ ꯃꯃꯤ ꯑꯗꯨꯕꯨ ꯄꯨꯝꯅꯃꯛ ꯅꯣꯡꯗꯝꯕꯒꯤ ꯅꯣꯡꯗꯝꯈꯣꯜꯅꯤ꯫ ꯑꯁꯣꯝꯗꯅ ꯕꯣꯔ ꯑꯣꯏꯒꯗꯧꯔꯤꯕ ꯅꯨꯄꯥꯗꯨꯁꯨ ꯃꯥꯒꯤ ꯑꯄꯥꯝꯕ ꯊꯨꯡꯗꯦ ꯍꯥꯏꯔꯤꯕ꯭ꯔꯥ? ꯋꯥ ꯉꯥꯡꯅꯕ ꯌꯥꯗ꯭ꯔꯕꯗ ꯃꯃꯥ ꯃꯄꯥ ꯑꯅꯤꯗꯨꯗꯤ ꯄꯥꯈꯠꯆꯕ ꯐꯥꯎꯏ꯫ ꯑꯗꯨꯕꯨ ꯄꯨꯝꯅꯃꯛꯁꯤ ꯊꯥꯖꯅꯗꯤ ꯏꯔꯥꯏ ꯂꯥꯏꯅ ꯂꯥꯛꯁꯤꯟꯕ ꯉꯝꯒꯅꯤ ꯍꯥꯏꯕ ꯈꯪꯏ꯫ ꯑꯗꯨꯃꯛꯅ ꯃꯆꯥꯒꯤ ꯑꯄꯥꯝꯕꯒꯤ ꯃꯥꯌꯣꯛꯇ ꯂꯨꯍꯣꯡꯕꯁꯤ ꯂꯦꯞꯈꯤꯕꯅꯤ꯫ ꯊꯥꯖꯁꯨ ꯑꯗꯨꯃꯉꯥꯏ ꯍꯔꯥꯎ ꯅꯨꯡꯉꯥꯏꯕꯒꯤ ꯃꯃꯤ ꯃꯆꯦꯠ ꯑꯃꯠꯇ ꯎꯗ꯭ꯔꯕꯗ ꯇꯔꯨꯕꯤꯗꯤ ꯀꯥ ꯍꯦꯟꯅ ꯅꯨꯡꯉꯥꯏꯖꯗ꯭ꯔꯦ꯫ ꯃꯌꯥꯝꯁꯤ ꯊꯔꯣꯗꯤ ꯁꯨꯛꯎꯃꯛ ꯍꯦꯛ ꯎꯗ꯭ꯔꯕ꯭ꯔꯥ? ꯊꯥꯖ ꯑꯏꯪꯕ ꯃꯤꯅꯣꯛ ꯑꯃꯒ ꯂꯣꯏꯅꯅ ꯏꯇꯞ ꯇꯞꯅ ꯈꯨꯝꯂꯛꯏ꯫ ꯇꯔꯨꯕꯤ, ꯑꯔꯩꯕ ꯃꯤꯒꯤ ꯃꯇꯧꯗꯤ ꯀꯩꯗꯧꯅꯨꯡꯗ ꯑꯩꯈꯣꯏꯅ ꯇꯝꯕ ꯉꯝꯂꯣꯏꯌꯦ꯫ ꯇꯝꯁꯨ ꯇꯝꯅꯤꯡꯗꯦꯗ꯫ ꯃꯤꯒꯤ ꯃꯆꯤꯟꯕꯨ ꯀꯅꯥꯅ ꯃꯦꯟꯕ ꯉꯝꯒꯅꯤ? ꯉꯥꯡꯅꯒꯦꯕꯨ ꯍꯥꯏꯔꯗꯤ ꯌꯥꯝꯅ ꯎꯜꯂꯦ, ꯉꯥꯡꯅꯅꯤ꯫ ꯎꯟꯗ꯭ꯔꯦ, ꯑꯗꯨꯝ ꯉꯥꯡꯅꯅꯤ꯫ ꯃꯁꯤꯗ ꯑꯩꯈꯣꯏꯅ ꯈꯟꯖꯤꯟꯒꯗꯕ ꯅꯠꯇꯦ꯫ ꯍꯌꯦꯡ ꯑꯩꯈꯣꯏꯅ ꯋꯥꯔꯕ ꯀꯥꯟꯗ ꯉꯥꯡꯅꯔꯤꯕ ꯃꯣꯏꯅ ꯀꯩꯁꯨ ꯁꯔꯨꯛ ꯌꯥꯕꯤꯔꯣꯏꯌꯦ꯫ ꯑꯗꯨꯅ ꯃꯤꯒꯤ ꯌꯦꯡꯂꯒ ꯑꯩꯈꯣꯏ ꯊꯕꯛ ꯇꯧꯒꯨꯝꯁꯦ꯫ ꯏꯁꯥꯒꯤ ꯑꯔꯩꯕ ꯈꯔꯗꯣ ꯇꯔꯨ ꯇꯅꯥꯟꯅ ꯄꯨꯖꯈꯤꯒꯦ꯫ ꯏꯔꯜꯗꯤ ꯂꯩꯇꯅ ꯁꯪꯒꯣꯝ ꯆꯥꯕ ꯑꯩ ꯄꯥꯝꯗꯤꯌꯦ꯫ ꯃꯔꯨꯗꯤ ꯅꯨꯡꯁꯤ ꯆꯥꯟꯅꯅ ꯂꯩꯃꯤꯟꯅꯕ ꯊꯃꯣꯏ ꯑꯅꯤ ꯃꯁꯛ ꯈꯪꯅꯕꯗꯨꯅꯦ꯫ ꯑꯩꯒꯤ ꯑꯣꯏꯅꯗꯤ ꯅꯦꯅꯦꯅ ꯇꯝꯕꯤꯔꯤꯕ ꯈꯔꯁꯤꯐꯥꯎ ꯌꯥꯝꯃꯜꯂꯕꯅꯦ꯫ ꯋꯥꯁꯦ ꯍꯥꯏꯔꯒ ꯊꯥꯖ ꯃꯤꯠꯂꯨ ꯄꯤꯔꯥꯡ ꯏꯍꯧꯔꯛꯏ꯫ ꯃꯇꯧ ꯑꯗꯨꯗ ꯇꯔꯨꯕꯤꯅ ꯊꯦꯝꯖꯤꯟꯕꯤꯗꯨꯅ, "ꯊꯥꯖ, ꯁꯦ, ꯀꯞꯀꯅꯣꯕ꯫ ꯀꯩꯗꯧꯕꯩ ꯀꯞꯇꯣꯏꯅꯣ? ꯑꯃꯔꯣꯝꯗ ꯅꯪꯅ ꯍꯥꯏꯔꯤꯗꯨꯁꯨ ꯌꯥꯝ ꯆꯨꯝꯃꯤ꯫ ꯑꯗꯨꯕꯨ ꯍꯧꯖꯤꯛ ꯃꯇꯝꯒꯤ ꯍꯤꯗꯥꯟꯅꯕꯒꯤ ꯂꯝꯖꯦꯟꯁꯤꯗ ꯑꯩꯈꯣꯏꯁꯨ ꯈꯔꯗꯤ ꯌꯥꯎꯁꯤꯟꯒꯗꯕꯅꯤ꯫ ꯃꯣꯏꯅ ꯇꯧꯔꯤꯕ ꯃꯈꯩ ꯑꯩꯈꯣꯏ ꯇꯧꯁꯦ ꯍꯥꯏꯕꯗꯤ ꯅꯠꯇꯤꯌꯦ꯫ ꯃꯔꯛꯇꯨꯗ ꯑꯩꯈꯣꯏꯅ ꯈꯖꯤꯛꯇꯪ ꯅꯥꯊꯩꯔꯨꯕꯗ ꯏꯁꯥ ꯏꯊꯟꯇ ꯊꯣꯡꯍꯟ ꯇꯥꯕ ꯍꯥꯏꯕꯗꯣ ꯍꯦꯛꯇ ꯑꯣꯏꯒꯗꯧꯔꯤꯕꯅꯤ꯫ ꯋꯥꯗ ꯍꯥꯏꯕꯗꯤ ꯂꯥꯏꯕꯅꯤ꯫ ꯃꯗꯨꯗ ꯅꯪꯅ ꯊꯦꯡꯅꯒꯗꯕ ꯆꯩꯅꯥꯗꯨꯗꯤ ꯇꯔꯥꯏꯅ ꯂꯧꯕ ꯌꯥꯔꯣꯏꯌꯦ꯫ ꯐꯔꯦꯁꯦ, ꯁꯤ ꯋꯥꯁꯦ ꯇꯣꯛꯑꯁꯦ꯫ ꯑꯗꯣ ꯑꯩꯕꯨ ꯅꯪꯒꯤ ꯀꯔꯤ ꯂꯩꯌꯣ ꯍꯥꯏꯕꯅꯣ?" "ꯌꯥꯔꯦꯍꯦ, ꯀꯩ ꯂꯩꯗꯣꯏꯅꯣ? ꯂꯩꯕꯤꯔꯅꯣ꯫ ꯅꯪꯒꯤ ꯅꯔꯜꯒ ꯃꯤꯅꯨꯡꯁꯤꯒꯅ ꯏꯁꯥꯁꯦ ꯃꯔꯦꯛ ꯊꯨꯝꯃꯕꯅꯦ꯫ ꯑꯩꯅꯗꯤ ꯅꯪꯒꯤꯅꯦ ꯍꯥꯏꯕꯗ ꯀꯔꯤꯒꯨꯝꯕ ꯑꯃ ꯇꯧꯕ ꯉꯝꯗꯦ꯫" ꯌꯥꯝ ꯇꯥꯅꯤꯡꯗꯦꯀꯣ꯫ ꯉꯥꯏꯈꯣꯅꯦ, ꯅꯦꯅꯦ ꯅꯕꯥꯅꯤꯅ ꯑꯩꯁꯦ ꯃꯤꯇꯣꯞ ꯇꯧꯅ ꯍꯦꯛ ꯍꯦꯛ ꯈꯜꯂꯤꯁꯦ ꯀꯩꯒꯤꯅꯣꯕ? ꯃꯗꯨꯒꯤ ꯋꯥꯈꯜꯗꯣ ꯌꯥꯝ ꯊꯨꯅ ꯊꯥꯗꯣꯛꯎꯀꯣ, ꯅꯠꯇ꯭ꯔꯗꯤ ꯑꯩ ꯁꯥꯎꯖꯔꯛꯀꯅꯤ꯫ ꯅꯪꯅꯁꯨ ꯑꯩꯒꯤꯗꯃꯛ ꯇꯧꯕꯤꯈꯤꯕ ꯃꯌꯥꯝꯗꯨꯗꯤ ꯁꯤꯒꯤ ꯑꯃꯨꯛ ꯍꯧꯖꯤꯛ ꯑꯉꯥꯡ ꯃꯆꯥꯗꯧꯅ ꯂꯃꯟ ꯊꯧꯅꯈꯤꯁꯤ ꯍꯥꯏꯔꯣ? ꯀꯥꯟꯅꯗꯕꯗ ꯋꯥꯊꯤ ꯍꯦꯛ ꯉꯥꯡꯉꯗꯅ꯫" ꯑꯁꯨꯝꯅ ꯑꯅꯤꯗꯨ ꯉꯥꯏꯍꯥꯛ ꯑꯃꯨꯛ ꯅꯣꯛꯃꯤꯟꯅꯩ꯫ ꯇꯟꯖꯥ ꯑꯗꯨꯗ ꯅꯥꯀꯟꯗ ꯂꯩꯔꯤꯕ ꯐꯣꯟꯒꯤ ꯔꯤꯡꯇꯣꯟꯗꯨꯅ ꯑꯅꯤꯗꯨꯒꯤ ꯁꯪꯁꯥꯔꯗꯨ ꯊꯨꯒꯥꯏꯔꯛꯏ꯫ ꯅꯣꯛꯂꯝꯕ ꯃꯤꯅꯣꯛꯇꯨ ꯈꯪꯍꯟ ꯍꯟꯖꯤꯜꯂꯛꯇꯨꯅ ꯇꯔꯨꯕꯤ ꯊꯥꯖꯗ ꯍꯥꯏꯐꯦꯠ ꯌꯦꯡꯂꯛꯏ꯫ ꯃꯇꯧꯗꯨꯗ ꯅꯨꯄꯤꯗꯨ ꯏꯉꯛ ꯉꯛꯅ, "ꯀꯅꯥꯅꯣ? ꯀꯩꯗꯧꯔꯒꯦ?" "ꯑꯁ, ꯗꯥ ꯄꯥꯔꯤꯅꯦ꯫ ꯀꯃꯥꯏ ꯇꯧꯅꯤ ꯁꯤꯗꯤ? ꯅꯪ ꯁꯣꯏꯗꯅ ꯍꯪꯂꯛꯑꯅꯤꯌꯦ꯫" "ꯍꯪꯉꯛꯑꯁꯨ ꯑꯁꯦꯡꯕꯗꯣ ꯍꯥꯏꯈ꯭ꯔꯣ꯫" ꯇꯔꯨꯕꯤ ꯃꯁꯥꯗꯨ ꯏꯇꯟ ꯇꯟꯅ ꯐꯣꯟ ꯑꯗꯨꯗ ꯍꯥꯏꯐꯦꯠ ꯌꯦꯡꯂꯒ ꯈꯣꯟꯖꯦꯜ ꯄꯤꯛꯅ ꯄꯥꯏꯈꯠꯂꯤ꯫ ꯇꯁꯦꯡꯅ ꯃꯥ ꯄꯥꯔꯤꯒꯤ ꯈꯟꯕꯗꯁꯨ ꯅꯨꯡꯉꯥꯏꯇꯦ꯫ ꯑꯃꯔꯣꯝꯗ ꯁꯛꯍꯦꯟ ꯂꯥꯛꯂꯝꯕꯒꯤ ꯄꯥꯎꯁꯨ ꯇꯝꯖꯗ꯭ꯔꯤꯕꯅꯤ꯫ "ꯍꯜꯂꯣ꯫" "ꯇꯔꯨꯕꯤ, ꯅꯨꯡꯉꯥꯏꯕ ꯅꯠꯇ꯭ꯔꯣ?" "ꯅꯨꯡꯉꯥꯏꯔꯤꯌꯦ꯫ ꯗꯥ ꯄꯥꯔꯤꯁꯨ ꯑꯅꯥ ꯑꯌꯦꯛ ꯌꯥꯎꯗꯦꯀꯣ?" "ꯌꯥꯎꯗꯦ꯫ ꯑꯗꯣ ꯇꯔꯨꯕꯤ, ꯊꯥꯖꯗꯤ ꯀꯩꯁꯨ ꯇꯧꯗꯕ ꯅꯠꯇ꯭ꯔꯣ?" "ꯇꯧꯗꯤꯌꯦ꯫ ꯗꯥ ꯄꯥꯔꯤꯕꯨ ꯇ꯭ꯔꯦꯅꯤꯡꯕꯨ ꯀꯃꯥꯏ ꯇꯧꯔꯤꯒꯦ?" "ꯂꯣꯏꯔꯦ꯫" "ꯑꯌꯥ, ꯗꯥ ꯄꯥꯔꯤ, ꯑꯁꯦꯡꯕꯒꯤ ꯇ꯭ꯔꯦꯅꯤꯡ ꯂꯣꯏꯔꯕꯣ? ꯌꯥꯝ ꯊꯥꯖꯗꯤꯌꯦ꯫ ꯈꯪꯍꯧꯗꯦꯀꯣ ꯃꯇꯝꯁꯦ꯫" "ꯈꯪꯍꯧꯗꯦ꯫ ꯑꯗꯣ ꯇꯔꯨꯕꯤ, ꯑꯩ ꯍꯌꯦꯡ ꯃꯊꯪ ꯍꯪꯆꯤꯠꯁꯦ ꯁꯣꯏꯗꯅ ꯊꯣꯛꯂꯛꯑꯅꯤ꯫ ꯑꯗꯣ ꯊꯥꯖ ꯅꯕꯥꯅꯤ ꯄꯨꯈ꯭ꯔꯤ ꯑꯆꯧꯕ ꯃꯄꯥꯟꯗ ꯑꯝꯇ ꯊꯣꯛꯂꯛꯑꯣ꯫" "ꯗꯥ ꯄꯥꯔꯤ, ꯗꯥ ꯄꯥꯔꯤ, ꯀꯩꯗꯧꯔꯒꯦ? ꯇꯨꯃꯤꯟ ꯂꯩꯔꯗꯤ? ꯋꯥ ꯍꯥꯏꯔꯝꯃꯒ ꯂꯣꯏꯁꯤꯟꯗꯕꯁꯦ ꯃꯪꯗ ꯁꯃꯨꯅ ꯇꯥꯜꯂꯦ ꯍꯥꯏꯕꯅꯤꯀꯣ꯫ ꯁꯠ ꯁꯠ ꯍꯥꯏꯖꯍꯧ꯫" ꯄꯥꯔꯤꯗꯨ ꯄꯤꯔꯥꯡ ꯊꯥꯡꯕ ꯃꯃꯤꯠꯇꯨꯒ ꯑꯁꯦꯡꯕ ꯃꯤꯅꯣꯛ ꯑꯃ ꯅꯣꯛꯂꯒ ꯋꯥꯗꯨ ꯈꯖꯤꯛ ꯊꯩꯗꯣꯔꯛꯏ꯫ "ꯀꯩꯁꯨ ꯇꯧꯗꯦ꯫ ꯁꯣꯝꯗ ꯏꯃꯥꯟꯅꯕ ꯑꯃ ꯂꯥꯛꯄ, ꯑꯗꯨꯒꯤꯅꯦ꯫" "ꯑꯣ, ꯑꯩꯗꯤ ꯀꯩꯗꯧꯔꯕꯅꯣ ꯈꯜꯂꯨꯔꯦ꯫" "ꯑꯗꯣ ꯇꯔꯨꯕꯤ, ꯊꯥꯖꯗꯣ ꯑꯁꯦꯡꯕ ꯀꯩꯁꯨ ꯇꯧꯗꯦꯀꯣ? ꯉꯔꯥꯡꯗꯣ ꯃꯥꯗꯣ ꯑꯩꯒꯤ ꯃꯪꯂꯥꯟꯗ ꯑꯋꯥꯕ ꯁꯛꯐꯝ ꯑꯃꯒ ꯂꯣꯏꯅꯅ ꯑꯩꯒꯤ ꯏꯅꯥꯛꯇ ꯂꯥꯛꯑꯝꯃꯦ꯫ ꯑꯗꯨꯒ ꯋꯥꯔꯤ ꯀꯌꯥ ꯑꯃ ꯁꯥꯔꯝꯃꯦ꯫ ꯀꯞꯁꯨ ꯌꯥꯝ ꯀꯞꯈꯤ꯫ ꯇꯁꯦꯡꯅ ꯑꯩ ꯌꯥꯝ ꯄꯥꯈꯠꯂꯦ ꯇꯔꯨꯕꯤ꯫" "ꯗꯥ ꯄꯥꯔꯤ, ꯊꯥꯖꯗꯣ ꯀꯩꯁꯨ ꯇꯧꯗꯤꯌꯦ꯫ ꯃꯀꯨꯃꯪ ꯑꯣꯏꯔꯝꯒꯅꯤꯌꯦ꯫ ꯑꯗꯨꯗ ꯀꯩꯁꯨ ꯍꯦꯟꯅ ꯈꯟꯖꯤꯜꯂꯨꯅꯨ꯫" "ꯑꯣ, ꯑꯗꯨꯕꯨ ꯑꯣꯏꯔꯗꯤ ꯐꯔꯦꯗꯅ꯫" ꯂꯥꯎꯗ ꯁ꯭ꯄꯤꯀꯔ ꯊꯥꯕ ꯃꯔꯝꯅ ꯁꯥꯟꯅꯔꯤꯕ ꯋꯥꯔꯤꯁꯤꯡꯗꯨ ꯊꯥꯖ ꯂꯣꯏꯅ ꯇꯥꯔꯤꯕꯅꯤ꯫ ꯈꯪꯍꯧꯗꯦ, ꯃꯤꯠꯂꯨꯗꯒꯤ ꯄꯤꯔꯥꯡ ꯁꯤꯟꯊꯈꯤꯕ꯫ ꯄꯨꯟꯁꯤꯒꯤ ꯑꯍꯥꯟꯕ ꯅꯨꯡꯁꯤ ꯁꯩꯍꯧꯗ ꯄꯥꯔꯤꯒꯤ ꯃꯐꯝ ꯑꯃꯗꯤ ꯃꯥꯒꯤ ꯊꯃꯣꯏꯗ ꯀꯟꯗꯨꯅ ꯊꯝꯈ꯭ꯔꯕꯅꯤ꯫ ꯑꯗꯨꯕꯨ ꯕꯤꯅꯥꯒꯤ ꯀꯜꯂꯕ ꯋꯥꯍꯩꯅ ꯄꯨꯝꯅꯃꯛ ꯇꯥꯡꯒꯣꯏ ꯇꯥꯅ ꯆꯥꯛꯈꯤꯕꯅꯤ꯫ ꯉꯁꯤ ꯅꯧꯍꯧꯅꯅ ꯄꯥꯔꯤꯒꯤ ꯈꯣꯟꯖꯦꯜ ꯇꯥꯕꯁꯤꯗ ꯊꯥꯖ ꯈꯥꯝꯕ ꯅꯪꯗ ꯄꯤꯔꯥꯡꯗꯨꯁꯨ ꯃꯅꯤꯡ ꯇꯝꯅ ꯁꯤꯟꯊꯔꯛꯏ꯫ MM story collection channel ꯑꯁꯤꯕꯨ ꯂꯥꯏꯛ, ꯁꯤꯌꯔ, ꯁꯕꯁꯀ꯭ꯔꯥꯏꯕ, ꯀꯃꯦꯟꯠ ꯁꯨꯡꯁꯣꯏ ꯁꯣꯏꯗꯅ ꯇꯧꯕꯤꯔꯝꯃꯨ꯫ ꯁꯣꯏꯈꯤ ꯂꯥꯟꯈꯤꯕ ꯌꯥꯎꯔꯕꯁꯨ ꯚꯤꯌꯨꯋꯔꯁ ꯈꯨꯗꯤꯡꯃꯛꯅ